ꯊꯥꯈ꯭ꯔꯦ꯫ ꯁ꯭ꯄꯤꯀꯔꯒꯤ ꯇ꯭ꯔꯤꯕ꯭ꯌꯨꯅꯦꯜꯗ ꯂꯩꯔꯤꯕ ꯀꯦꯁꯁꯤꯡ ꯑꯊꯨꯕ ꯃꯇꯝꯗ ꯂꯣꯏꯁꯤꯜꯂꯨ ꯍꯥꯏꯅ ꯗꯥꯕꯤ ꯇꯧꯗꯨꯅ ꯕꯤꯖꯦꯄꯤ ꯁ꯭ꯇꯦꯠ ꯌꯨꯅꯤꯠꯀꯤ ꯑꯦꯝꯑꯦꯜꯑꯦ ꯑꯅꯤ ꯌꯥꯎꯅ ꯕꯤꯖꯦꯄꯤꯒꯤ ꯀꯔꯃꯤ ꯀꯌꯥꯅ ꯈꯥꯒꯦꯝꯄꯜꯂꯤ ꯍꯨꯏꯗ꯭ꯔꯣꯝ ꯂꯩꯀꯥꯏꯗꯒꯤ ꯒꯚꯔꯅꯔꯒꯤ ꯔꯥꯖ ꯚꯕꯟ ꯇꯝꯅ ꯃꯤꯌꯥꯝꯒꯤ ꯈꯣꯡꯆꯠ ꯑꯃ ꯂꯥꯛꯈ꯭ꯔꯦ꯫ ꯈꯣꯡꯆꯠ ꯑꯗꯨ ꯄꯨꯂꯤꯁꯅ ꯀꯩꯁꯥꯝꯄꯥꯠ ꯇ꯭ꯔꯥꯐꯤꯛ ꯄꯣꯏꯟꯠ ꯃꯌꯥꯗ ꯑꯊꯤꯡꯕ ꯄꯤꯕꯗꯒꯤ ꯅꯥꯀꯜ ꯑꯅꯤꯗ ꯃꯨꯛꯅꯕ ꯊꯣꯛꯈꯤ꯫ ꯇꯨꯡꯗ ꯕꯤꯖꯦꯄꯤꯒꯤ ꯑꯦꯝꯑꯦꯜꯑꯦ ꯌꯥꯎꯅ ꯂꯨꯆꯤꯡꯕ ꯈꯔ ꯈꯟꯒꯠꯂꯒ ꯒꯚꯔꯅꯔ ꯎꯅꯕꯗ ꯑꯌꯥꯕ ꯄꯤꯈꯤ꯫ ꯒꯚꯔꯅꯔꯒꯤ ꯔꯥꯖ ꯚꯕꯟꯗ ꯒꯚꯔꯅꯔ ꯎꯅꯅꯕ ꯆꯪꯕꯗ ꯄꯥꯔꯇꯤꯒꯤ ꯍꯥꯟꯅꯒꯤ ꯄ꯭ꯔꯦꯁꯤꯗꯦꯟꯠ ꯑꯣꯏꯕꯇ ꯅꯠꯇꯅ ꯏꯂꯦꯛꯁꯟ ꯀꯃꯤꯇꯤꯒꯤ ꯀꯟꯚꯦꯅꯔ ꯇꯤ.ꯑꯩꯆ. ꯆꯥꯎꯕ, ꯑꯦꯝꯑꯦꯜꯑꯦ ꯖꯣꯏꯀꯤꯁꯟ ꯑꯃꯗꯤ ꯕꯤꯁ꯭ꯋꯖꯤꯠ ꯌꯥꯎꯅ ꯊꯧꯃꯤ ꯈꯔꯁꯨ ꯁꯔꯨꯛ ꯌꯥꯈꯤ꯫ ꯒꯚꯔꯅꯔ ꯂꯩꯔꯝꯗꯕꯗꯒꯤ ꯃꯍꯥꯛꯀꯤ ꯁꯦꯀ꯭ꯔꯦꯇꯔꯤꯗ ꯃꯦꯃꯣꯔꯦꯟꯗꯝ ꯄꯤꯁꯤꯜꯂꯝꯈꯤ꯫ ꯒꯚꯔꯅꯔꯒꯤ ꯔꯥꯖ ꯚꯕꯟꯗꯒꯤ ꯊꯣꯔꯛꯂꯕ ꯃꯇꯨꯡꯗ ꯃꯈꯣꯏꯅ ꯆꯪꯁꯤꯜꯂꯤꯕ ꯈꯣꯡꯖꯪ ꯑꯁꯤꯒꯤ ꯃꯇꯥꯡꯗ ꯇꯤ.ꯑꯩꯆ. ꯆꯥꯎꯕ, ꯑꯦꯝꯑꯦꯜꯑꯦ ꯕꯤꯁ꯭ꯋꯖꯤꯠ ꯑꯃꯗꯤ ꯑꯦꯝꯑꯦꯜꯑꯦ ꯖꯣꯏꯀꯤꯁꯟꯅ ꯋꯥꯐꯝ ꯀꯌꯥ ꯄꯥꯎꯃꯤꯁꯤꯡꯗ ꯐꯣꯡꯗꯣꯛꯈꯤ꯫ ꯑꯩꯈꯣꯏꯅ ꯍꯥꯏꯖꯔꯤꯕꯗꯤ ꯚꯥꯔꯠꯀꯤ ꯁ꯭ꯇꯦꯠ ꯄꯨꯝꯅꯃꯛꯇ ꯗꯤꯁꯀ꯭ꯋꯥꯂꯤꯐꯤꯀꯦꯁꯟ ꯀꯦꯁ ꯂꯣꯏꯅ ꯂꯩꯕ ꯉꯥꯛꯇꯅꯤ꯫ ꯁ꯭ꯄꯤꯀꯔꯅ ꯊꯦꯡꯉꯕꯗ ꯊꯥ 6ꯇꯒꯤ ꯍꯦꯟꯅ ꯊꯦꯡꯊꯕ ꯑꯃꯠꯇ ꯌꯥꯎꯗꯦ ꯍꯥꯏꯁꯨ ꯍꯥꯏꯔꯤꯕꯅꯤ ꯁꯨꯄ꯭ꯔꯤꯝ ꯀꯣꯔꯠꯀꯤ ꯑꯣꯔꯗꯔꯅꯁꯨ꯫ ꯑꯗꯨꯕꯨ ꯃꯅꯤꯄꯨꯔꯗꯗꯤ ꯆꯍꯤ 2.5 ꯍꯦꯟꯖꯜꯂꯛꯑꯕ ꯐꯥꯎꯗ ꯍꯥꯏꯗꯣꯛꯇꯕ, ꯃꯣꯏꯅ ꯀꯥꯟꯅꯒꯗꯕꯗꯅ, ꯀꯣꯡꯒ꯭ꯔꯦꯁꯅ ꯀꯥꯟꯅꯒꯗꯕꯗꯅ ꯍꯦꯛꯇ ꯍꯥꯏꯗꯣꯛꯄ, ꯀꯣꯡꯒ꯭ꯔꯦꯁꯅ ꯀꯥꯟꯅꯔꯣꯏꯗꯧꯕꯅ ꯅꯝꯁꯤꯟꯕ, ꯃꯁꯤ ꯇꯧꯕꯤꯒꯅꯨ꯫ ꯃꯁꯤ ꯀꯣꯟꯁꯇꯤꯇ꯭ꯌꯨꯁꯟꯕꯨ ꯉꯥꯛꯇꯅ ꯆꯠꯇꯕ ꯌꯥꯗꯕ ꯑꯩꯈꯣꯏ ꯗꯤꯃꯣꯀ꯭ꯔꯦꯇꯤꯛ ꯀꯟꯇ꯭ꯔꯤ ꯑꯃꯅꯤ ꯍꯥꯏꯕꯁꯤ ꯑꯁꯤꯅꯤ꯫ ꯇꯁꯦꯡꯅ ꯇ꯭ꯔꯤꯅꯥꯃꯨꯜ ꯀꯣꯡꯒ꯭ꯔꯦꯁꯇꯒꯤ ꯃꯔꯤ ꯆꯪꯉꯤꯕꯁꯦ ꯃꯈꯣꯏ ꯃꯔꯖꯔ ꯅꯠꯇꯦ꯫ ꯃꯔꯖꯔ ꯑꯣꯏꯕ ꯇꯥꯔꯕꯗꯤ ꯇ꯭ꯔꯤꯅꯥꯃꯨꯜ ꯀꯣꯡꯒ꯭ꯔꯦꯁ ꯃꯨꯠꯀꯗꯕꯅꯤ꯫ ꯍꯧꯖꯤꯛ ꯀꯤꯝꯅ ꯑꯃꯨꯛ ꯑꯣꯏꯗꯅ ꯂꯩꯔꯤ꯫ ꯑꯗꯨ ꯑꯣꯜ ꯏꯟꯗꯤꯌꯥ ꯄꯥꯔꯇꯤꯁꯨ ꯑꯣꯏꯔꯕꯅꯤ ꯇ꯭ꯔꯤꯅꯥꯃꯨꯜꯁꯤ꯫ ꯇ꯭ꯔꯤꯅꯥꯃꯨꯜꯗꯒꯤ ꯃꯤ ꯀꯔꯝ ꯍꯥꯏꯅ ꯆꯪꯉꯒ ꯀꯣꯡꯒ꯭ꯔꯦꯁꯇ ꯌꯥꯎꯔꯤꯕꯅꯣ? ꯍꯧꯖꯤꯛ ꯑꯩꯈꯣꯏꯒꯤ ꯋꯥꯡꯒꯣꯏꯒꯤ ꯑꯦꯝꯑꯦꯜꯑꯦꯁꯤ ꯑꯦꯝꯑꯦꯜꯑꯦ ꯑꯣꯏꯅ ꯂꯩꯔꯤꯕ ꯃꯥꯕꯨ ꯍꯥꯏ ꯀꯣꯔꯠꯅ ꯍꯧꯖꯤꯛ ꯑꯩꯈꯣꯏ ꯑꯦꯁꯦꯝꯕ꯭ꯂꯤꯗ ꯑꯟꯑꯦꯇꯦꯁ ꯑꯣꯏꯅ ꯃꯥ ꯐꯝꯗꯨꯅ ꯂꯩꯔꯤꯕꯅꯤ꯫ ꯑꯗꯨ ꯀꯔꯝ ꯍꯥꯏꯅ ꯀꯣꯡꯒ꯭ꯔꯦꯁꯇ ꯌꯥꯎꯕꯅꯣ? ꯃꯅꯤꯄꯨꯔꯁꯦ ꯔꯨꯜ ꯆꯠꯇ꯭ꯔꯦ, ꯔꯨꯜ ꯆꯠꯍꯟꯕꯤꯌꯨ ꯍꯥꯏꯖꯕꯒꯤ ꯋꯥꯅꯤ꯫ ꯑꯩꯈꯣꯏꯒꯤ ꯁ꯭ꯄꯤꯀꯔꯁꯤ ꯇ꯭ꯔꯤꯕ꯭ꯌꯨꯅꯦꯜ ꯖꯖꯅꯤ꯫ ꯇ꯭ꯔꯤꯕ꯭ꯌꯨꯅꯦꯜ ꯖꯖ ꯑꯃꯅ ꯍꯥꯎꯁꯀꯤ ꯀꯁꯇꯗꯤꯌꯥꯟ ꯑꯃꯅ ꯑꯩꯈꯣꯏꯒꯤ ꯂꯩꯔꯤꯕ ꯀꯣꯟꯁꯇꯤꯇ꯭ꯌꯨꯁꯟꯒꯤ ꯂꯩꯔꯤꯕ ꯅꯤꯌꯣꯝꯗ ꯋꯥꯡꯃ ꯆꯠꯂꯦ ꯆꯠꯂꯦ ꯍꯥꯏꯕꯒꯤ ꯅꯠꯇꯕꯗ, ꯖꯖ ꯑꯃꯅ ꯂꯦꯞꯄꯗ ꯑꯩꯈꯣꯏ ꯀꯔꯤꯝꯇ ꯑꯀꯥꯏꯕ ꯂꯩꯇꯦ, ꯗꯦꯃꯣꯀ꯭ꯔꯦꯁꯤ ꯆꯠꯄ ꯂꯩꯕꯥꯛ ꯑꯃꯗ꯫ ꯑꯗꯨ ꯇꯧꯕꯇꯕꯨ ꯑꯩꯈꯣꯏꯅ ꯏꯟꯖꯁꯇꯤꯁ ꯑꯣꯏꯕ ꯃꯑꯣꯡꯗ ꯀꯥꯡꯕꯨ ꯑꯃꯅ ꯍꯥꯏꯗꯣꯛꯑꯀꯥꯟꯗ ꯀꯥꯡꯕꯨ ꯑꯃꯅ ꯍꯥꯏꯗꯣꯛꯇꯨꯅ ꯊꯝꯕꯒꯨꯝꯕ, ꯁꯤꯒꯨꯝꯕ ꯄꯣꯠꯁꯤ ꯍꯧꯖꯤꯛꯇꯤ ꯂꯩꯔꯤꯕ ꯑꯩꯈꯣꯏꯒꯤ ꯃꯇꯝꯒꯤ ꯃꯥꯒꯤ ꯃꯥꯒꯤ ꯇꯥꯝꯒꯤ ꯃꯇꯨꯡ ꯏꯂꯦꯛꯁꯟ ꯂꯥꯛꯑꯦ, ꯏꯂꯦꯛꯁꯟꯒꯤ ꯃꯃꯥꯡꯁꯤꯗ ꯐꯖꯅ ꯄ꯭ꯔꯖꯥ ꯃꯌꯥꯝꯗ ꯁ꯭ꯄꯤꯀꯔ ꯑꯃꯅ ꯐꯖꯕ ꯔꯣꯜꯗꯨ ꯁꯨꯃꯥꯏꯅ ꯇꯧꯏ ꯅꯠꯇ꯭ꯔꯒ ꯂꯩꯕꯥꯛꯀꯤ ꯑꯣꯏꯅ ꯇꯧꯏ ꯍꯥꯏꯕꯗꯣ ꯃꯌꯦꯛ ꯁꯦꯡꯅ ꯇꯧꯔꯀꯥꯟꯗ ꯏꯂꯦꯛꯁꯟꯁꯦ ꯐꯥꯏꯠ ꯇꯧꯍꯟꯅꯤꯡꯕꯒꯤ ꯋꯥꯈꯜꯂꯣꯟꯗ ꯑꯩꯈꯣꯏꯅ ꯒꯕꯔꯅꯔꯗ ꯑꯩꯈꯣꯏꯅ ꯁꯤꯒꯨꯝꯕ ꯅꯠꯇꯕ ꯑꯣꯏꯗꯕ ꯅꯠꯇ꯭ꯔꯒ ꯃꯅꯨꯡꯗ ꯑꯆꯨꯝꯗꯕ ꯂꯩꯔꯤꯁꯦ ꯑꯩꯈꯣꯏꯒꯤ ꯍꯥꯎꯁꯀꯤ ꯀꯁꯇꯣꯗꯤꯌꯟ ꯑꯃꯅ ꯃꯇꯨꯡꯗ ꯂꯩꯍꯧꯒꯗꯕ ꯑꯦꯁꯦꯝꯕ꯭ꯂꯤ ꯁꯦꯁꯟ ꯀꯌꯥꯗ ꯑꯃꯗꯤ ꯃꯦꯝꯕꯔ ꯑꯣꯏꯔꯛꯀꯗꯕ ꯀꯌꯥꯗ ꯑꯩꯈꯣꯏꯅ ꯗꯥꯎꯠꯐꯨꯜ ꯂꯩꯇꯅꯕꯗꯣ ꯀ꯭ꯂꯦꯔꯤꯐꯤꯀꯦꯁꯟ ꯑꯃ ꯇꯧꯕꯤꯌꯨꯅ ꯍꯥꯏ ꯊꯝꯖꯕꯅꯤ ꯃꯁꯤ꯫ ꯑꯩꯈꯣꯏ ꯁ꯭ꯄꯤꯀꯔꯅ ꯃꯥꯒꯤ ꯑꯦꯛꯁꯟꯁꯤ ꯑꯊꯨꯕꯗ ꯂꯧꯔꯛꯇ꯭ꯔꯒꯗꯤ ꯑꯩꯈꯣꯏꯅ ꯂꯥꯛꯂꯤꯕ ꯇꯥꯔꯤꯛ 10 ꯅꯤꯡꯊꯧꯀꯥꯕ ꯅꯨꯃꯤꯠꯇꯒꯤ ꯑꯩꯈꯣꯏ ꯗꯤꯁꯇ꯭ꯔꯤꯛ ꯋꯥꯏꯗ ꯑꯃꯨꯛ ꯑꯩꯈꯣꯏ ꯑꯦꯖꯤꯇꯦꯁꯟ ꯆꯪꯁꯤꯟꯖꯒꯅꯤ꯫ ꯗꯤꯁꯇ꯭ꯔꯤꯛ ꯗꯤꯁꯇ꯭ꯔꯤꯛꯇ ꯑꯩꯈꯣꯏ ꯆꯪꯁꯤꯟꯖꯒꯅꯤ꯫ ꯑꯗꯨꯒꯤ ꯃꯊꯪꯗ ꯑꯩꯈꯣꯏ ꯃꯟꯗꯜ ꯋꯥꯏꯁ ꯈꯨꯗꯤꯡꯃꯛ ꯑꯩꯈꯣꯏꯒꯤ ꯂꯩꯔꯤꯕ ꯑꯆꯨꯝꯕ ꯑꯃ ꯄꯨꯊꯣꯛꯅꯕ ꯍꯣꯠꯅꯕꯗ, ꯃꯅꯤꯄꯨꯔ ꯄ꯭ꯔꯖꯥꯒꯤ ꯗꯦꯃꯣꯀ꯭ꯔꯦꯇꯤꯛ ꯚꯦꯂꯨ ꯐꯪꯅꯕ ꯍꯣꯠꯅꯕꯗ ꯁ꯭ꯄꯤꯀꯔꯅ ꯃꯁꯤ ꯃꯥꯒꯤ ꯇ꯭ꯔꯤꯕ꯭ꯌꯨꯅꯦꯜꯗ ꯂꯩꯔꯤꯕ ꯀꯦꯁꯁꯤꯡꯁꯦ ꯍꯥꯏꯗꯣꯛꯇ꯭ꯔꯤꯕ ꯐꯥꯎꯗ ꯕꯤꯖꯦꯄꯤ ꯃꯅꯤꯄꯨꯔ ꯄ꯭ꯔꯗꯦꯁꯅ ꯍꯟꯕ ꯂꯩꯇꯅ ꯆꯪꯁꯤꯟꯒꯅꯤ꯫ ꯑꯦꯝꯑꯦꯜꯑꯦꯁꯤꯡꯅ ꯑꯥꯏꯑꯦꯜꯄꯤꯑꯦꯁꯀ ꯃꯔꯤ ꯂꯩꯅꯅ ꯃꯥꯒꯤ ꯃꯥꯒꯤ ꯐꯤꯔꯦꯞ ꯂꯥꯎꯊꯣꯛꯀꯗꯕꯅꯤ ꯍꯥꯏꯅ ꯖꯦꯁꯤꯑꯥꯏꯑꯦꯜꯄꯤꯑꯦꯁ ꯋꯤꯃꯦꯟꯁ ꯋꯤꯡꯅ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯉꯁꯤ ꯁꯒꯣꯜꯕꯟ ꯀꯦꯟꯗ꯭ꯔꯒꯤ ꯑꯦꯝꯑꯦꯜꯑꯦ ꯑꯥꯔꯀꯦ ꯏꯃꯨ ꯑꯃꯗꯤ ꯊꯥꯡꯃꯩꯕꯟ ꯀꯦꯟꯗ꯭ꯔꯒꯤ ꯑꯦꯝꯑꯦꯜꯑꯦ ꯖꯣꯏꯀꯤꯁꯟꯒꯤ ꯌꯨꯝꯗ ꯋꯤꯃꯦꯟꯁ ꯋꯤꯡꯒꯤ ꯅꯨꯄꯤꯁꯤꯡꯅ ꯊꯣꯝꯖꯤꯟꯈ꯭ꯔꯦ꯫ ꯑꯦꯝꯑꯦꯜꯑꯦ ꯑꯅꯤꯃꯛ ꯃꯌꯨꯝꯗ ꯂꯩꯔꯝꯗꯕꯗꯒꯤ ꯏꯃꯨꯡ ꯃꯅꯨꯡꯒꯤ ꯃꯤꯑꯣꯏꯁꯤꯡꯒ ꯎꯅꯗꯨꯅ ꯖꯦꯁꯤꯑꯥꯏꯑꯦꯜꯄꯤꯑꯦꯁꯀꯤ ꯋꯥꯐꯝꯁꯤꯡ ꯈꯪꯍꯟꯈꯤ꯫ ꯋꯤꯃꯦꯟꯁ ꯋꯤꯡꯒꯤ ꯀꯟꯚꯦꯅꯔ ꯇꯤꯑꯦꯁ ꯑꯄꯥꯕꯤꯅ ꯍꯥꯏꯈꯤꯕꯗ, ꯆꯪꯁꯤꯜꯂꯤꯕ ꯈꯣꯡꯖꯪ ꯑꯁꯤ ꯏꯟꯗꯤꯌꯥꯒꯤ ꯃꯥꯌꯣꯛꯇ ꯅꯠꯇꯦ, ꯂꯝꯗꯝ ꯑꯁꯤꯒꯤ ꯌꯦꯜꯍꯧꯃꯤꯁꯤꯡꯕꯨ ꯀꯟꯖꯅꯕ ꯆꯪꯁꯤꯟꯕ ꯈꯣꯡꯖꯪꯅꯤ ꯍꯥꯏꯈꯤ꯫ ꯑꯩꯈꯣꯏ ꯉꯁꯤ ꯃꯅꯤꯄꯨꯔꯤ ꯄ꯭ꯔꯖꯥ ꯃꯤꯌꯥꯝ ꯑꯃꯗꯤ ꯖꯦꯁꯤꯑꯥꯏꯑꯦꯜꯄꯤꯑꯦꯁꯅ ꯑꯩꯈꯣꯏ ꯏꯟꯗꯤꯌꯥꯒꯤ ꯃꯥꯌꯣꯛꯇꯁꯨ ꯂꯩꯇꯦ꯫ ꯇꯁꯦꯡꯅ ꯑꯩꯈꯣꯏꯅ ꯆꯪꯁꯤꯜꯂꯤꯕ ꯈꯣꯡꯖꯪꯁꯤꯗꯤ ꯏꯄꯥ ꯏꯄꯨꯅ ꯑꯩꯈꯣꯏꯒꯤ ꯆꯠꯅ ꯄꯊꯥꯞ, ꯃꯅꯤꯄꯨꯔꯒꯤ ꯌꯦꯜꯍꯧꯃꯤ ꯀꯟꯖꯅꯕꯒꯤꯗꯃꯛꯇ ꯊꯝꯕꯤꯔꯝꯕ ꯂꯣꯗꯣ, ꯑꯥꯏꯑꯦꯜꯄꯤ ꯁꯤꯁꯇꯦꯝꯗꯣ, ꯑꯗꯨꯗ ꯈꯛ ꯑꯩꯈꯣꯏꯒꯤ ꯃꯨꯟꯅ ꯂꯧꯊꯣꯛꯈꯤꯕꯗꯣ ꯄꯤꯌꯨ ꯍꯥꯏꯕꯒꯤ ꯗꯤꯃꯥꯟꯗꯅꯤ꯫ ꯃꯁꯦ ꯄ꯭ꯔꯤꯊꯤꯕꯤꯒꯤ ꯁ꯭ꯇꯦꯠ ꯈꯨꯗꯤꯡꯃꯛꯀꯤ, ꯀꯟꯇ꯭ꯔꯤ ꯈꯨꯗꯤꯡꯃꯛꯀꯤ ꯆꯠꯅꯗꯅ ꯂꯩꯕ ꯋꯥꯐꯝꯅꯤ꯫ ꯑꯗꯨꯅ ꯑꯩꯈꯣꯏꯒꯤꯁꯨ ꯃꯁꯤꯒꯤ ꯐꯪꯐꯝ ꯊꯣꯛꯄ ꯍꯛꯁꯦ, right to life, our people, ꯑꯩꯈꯣꯏ ꯃꯁꯦ ꯆꯞ ꯆꯥꯅ ꯐꯪꯗ꯭ꯔꯤ ꯐꯥꯎꯕ ꯆꯪꯁꯤꯟꯒꯅꯤ ꯍꯥꯏꯕ ꯐꯤꯔꯦꯞꯁꯤꯅꯤ ꯑꯩꯈꯣꯏꯅ ꯂꯩ꯫ ꯂꯥꯛꯂꯤꯕ 11ꯁꯨꯕ ꯃꯅꯤꯄꯨꯔ ꯕꯤꯙꯥꯟ ꯁꯚꯥꯒꯤ ꯃꯤꯈꯜ ꯅꯛꯁꯤꯜꯂꯛꯄꯒ ꯂꯣꯏꯅꯅ ꯃꯤꯈꯜ ꯑꯁꯤꯗ ꯑꯁꯦꯡꯕ ꯃꯤꯌꯥꯝꯒꯤ ꯃꯤꯍꯨꯠ ꯈꯟꯁꯤ ꯍꯥꯏꯅ ꯃꯥꯏꯀꯩ ꯀꯌꯥꯗꯒꯤ ꯋꯥꯐꯝ ꯊꯝꯅꯔꯤꯕ ꯑꯁꯤꯒꯤ ꯃꯅꯨꯡ ꯆꯟꯅ ꯀꯃꯤꯇꯤ ꯑꯣꯟ ꯚꯣꯇꯤꯡ ꯐꯣꯔ ꯑꯦꯛꯆꯦꯟꯖꯅ ꯁꯤꯟꯗꯨꯅ ꯑꯩꯈꯣꯏ ꯚꯣꯠ ꯊꯥꯗꯕ ꯍꯩꯁꯤ ꯍꯥꯏꯕ ꯁꯥꯏꯀꯜ ꯔꯦꯂꯤ ꯑꯃ ꯉꯁꯤ ꯏꯝꯐꯥꯜꯒꯤ ꯊꯥꯎ ꯒ꯭ꯔꯥꯎꯟꯗꯒꯤ ꯍꯧꯗꯨꯅ ꯇꯣꯉꯥꯟ ꯇꯣꯉꯥꯟꯕ ꯏꯝꯐꯥꯜꯒꯤ ꯃꯐꯝꯁꯤꯡꯗ ꯆꯠꯈ꯭ꯔꯦ꯫ ꯂꯝꯗꯝ ꯑꯁꯤꯒꯤ ꯁꯦꯝꯒꯗꯕ ꯑꯐꯕ ꯃꯤꯍꯨꯠ ꯊꯥꯒꯠꯀꯅꯤ꯫ ꯏꯁꯥ ꯏꯁꯥꯅ ꯃꯤꯈꯜ ꯐ꯭ꯔꯤ ꯑꯦꯟ ꯐꯦꯌꯔ ꯑꯣꯏꯅꯕ ꯃꯇꯤꯛ ꯆꯥꯕ ꯊꯧꯗꯥꯡ ꯂꯧꯒꯗꯕꯅꯤ ꯍꯥꯏꯅ ꯀꯃꯤꯇꯤꯒꯤ ꯀꯟꯚꯦꯅꯔ ꯖꯤꯡꯒꯣꯅ ꯐꯣꯡꯗꯣꯔꯛꯂꯤ꯫ ꯄꯤꯖꯒꯗꯧꯔꯤꯕ ꯄꯥꯎꯖꯦꯜꯁꯤꯡꯗꯤ ꯑꯩꯈꯣꯏ ꯂꯩꯕꯥꯛ ꯅꯤꯡꯕ ꯁꯥꯕꯁꯤꯡꯁꯤꯒꯤ ꯑꯩꯈꯣꯏ ꯇꯥꯠꯀꯤ ꯋꯥꯍꯩꯗ ꯊꯨꯕꯁꯦ ꯇꯣꯛꯄ, 500 ꯆꯞꯄꯤ 1000 ꯆꯞꯄꯤꯒꯤꯗꯃꯛꯇ ꯏꯁꯥ ꯑꯃꯗꯤ ꯏꯔꯝꯗꯝꯕꯨ ꯌꯣꯟꯕ ꯇꯣꯛꯄ, ꯑꯩꯈꯣꯏ ꯚꯣꯠ ꯐꯪꯅꯕꯒꯤꯗꯃꯛꯇ ꯃꯌꯥꯏ ꯀꯥꯕ ꯄꯣꯠꯂꯝ ꯀꯌꯥ ꯑꯃꯔꯣꯝ ꯁꯤꯖꯤꯟꯅꯔꯒ ꯏꯟꯈꯠꯂꯛꯂꯤꯕ ꯃꯍꯩꯔꯣꯏ ꯅꯍꯥꯔꯣꯜ ꯀꯌꯥꯒꯤ ꯄꯨꯟꯁꯤ ꯃꯥꯡꯍꯜꯂꯛꯂꯤꯕꯁꯦ, ꯃꯁꯤ ꯄꯨꯛꯅꯤꯡ ꯊꯧꯒꯠꯇꯕ ꯑꯃꯗꯤ ꯃꯁꯤꯒꯤ ꯃꯥꯌꯣꯛꯇ ꯂꯦꯞꯄ, ꯑꯗꯒꯤ ꯑꯩꯈꯣꯏ ꯑꯩꯒꯤ ꯁꯥꯒꯩ, ꯑꯩꯒꯤ ꯀꯥꯡꯂꯨꯞ, ꯑꯩꯒꯤ ꯐꯨꯔꯨꯞ ꯍꯥꯏꯕ ꯇꯣꯉꯥꯟꯕ ꯋꯥꯈꯜꯁꯤꯗ ꯌꯨꯝꯐꯝ ꯑꯣꯏꯔꯒ ꯃꯤꯍꯨꯠ ꯈꯟꯗꯕ ꯍꯥꯏꯇꯥꯔꯦ꯫ ꯃꯁꯤꯒꯤ ꯋꯥꯈꯜꯁꯦ ꯊꯥꯗꯣꯛꯂꯒ ꯂꯩꯕꯥꯛꯀꯤꯗꯃꯛꯇ ꯑꯐꯕ ꯇꯧꯒꯗꯕ ꯃꯤꯍꯨꯠ ꯈꯟꯕ, ꯂꯣꯏꯅ ꯂꯣꯏꯅꯅ ꯑꯩꯈꯣꯏ ꯂꯩꯕꯥꯛꯀꯤꯗꯃꯛꯇ ꯑꯐꯕ ꯇꯧꯔꯔꯣꯏꯗꯕ ꯃꯤꯍꯨꯠꯁꯤꯡꯗ ꯑꯩꯈꯣꯏꯅ ꯍꯟꯖꯟ ꯍꯟꯖꯟ ꯚꯣꯠ ꯊꯥꯗꯕꯒꯤ ꯃꯍꯨꯠꯇ ꯑꯩꯈꯣꯏꯅ ꯅꯣꯇꯥꯗ ꯅꯝꯗꯨꯅ, ꯑꯩꯈꯣꯏ ꯅꯣꯇꯥ ꯀꯦꯝꯄꯦꯟꯁꯤꯁꯨ ꯌꯥꯝ ꯃꯅꯨꯡ ꯆꯟꯅ ꯌꯥꯎꯖꯔꯤ꯫ ꯅꯣꯇꯥꯗ ꯅꯝꯗꯨꯅ ꯑꯩꯈꯣꯏ ꯃꯈꯣꯏꯗ ꯌꯥꯅꯤꯡꯗꯕ ꯎꯠꯄ, ꯑꯗꯨꯒ ꯑꯔꯣꯏꯕꯗ ꯏꯁꯥ ꯏꯁꯥꯃꯛꯅ ꯏꯂꯦꯛꯁꯟ ꯑꯁꯦ ꯑꯩꯈꯣꯏ ꯐ꯭ꯔꯤ ꯑꯦꯟ ꯐꯤꯌꯔ ꯑꯣꯏꯅꯕ ꯊꯧꯗꯥꯡ ꯂꯧꯃꯤꯟꯅꯕ ꯍꯥꯏꯕꯁꯤꯅ ꯑꯩꯈꯣꯏꯅ ꯊꯝꯖꯔꯤꯕ ꯄꯥꯟꯗꯝꯁꯦ꯫ ꯑꯩꯈꯣꯏꯒꯤꯗꯃꯛꯇ ꯋꯥ ꯉꯥꯡꯕꯤꯕ ꯃꯤꯍꯨꯠ ꯂꯩꯔꯛꯇꯕ, ꯑꯩꯈꯣꯏꯒꯤ ꯑꯁꯦꯡꯕ ꯃꯤꯍꯨꯠ ꯂꯩꯔꯛꯇꯕ ꯍꯥꯏꯇꯥꯔꯦ꯫ ꯑꯗꯨꯅ ꯑꯩꯈꯣꯏ ꯑꯑꯣꯟꯕ ꯑꯃ ꯄꯨꯔꯛꯀꯦ, ꯇꯪꯗꯨ ꯂꯩꯇꯥꯕ ꯆꯥꯎꯈꯠꯄ ꯈꯨꯟꯅꯥꯏ ꯑꯃ ꯄꯨꯔꯛꯀꯦ ꯍꯥꯏꯇꯥꯔꯒꯗꯤ ꯑꯩꯈꯣꯏꯒꯤ ꯋꯥ ꯇꯥꯕꯤꯒꯗꯕ, ꯑꯩꯈꯣꯏꯒꯤ ꯈꯣꯜꯂꯥꯎꯁꯤꯕꯨ ꯇꯨꯡꯏꯟꯕꯤꯒꯗꯕ ꯃꯤꯍꯨꯠꯁꯤꯡ ꯊꯥꯒꯠꯄꯒꯤ ꯃꯇꯝ ꯌꯧꯔꯦ꯫ ꯑꯗꯨꯅ ꯏꯂꯦꯛꯁꯟ ꯑꯁꯤꯅ ꯑꯩꯈꯣꯏꯒꯤ ꯗꯦꯃꯣꯀ꯭ꯔꯦꯁꯤ ꯆꯠꯄ ꯂꯩꯕꯥꯛ ꯑꯃꯗꯗꯤ ꯏꯁ ꯑ ꯕꯤꯒꯦꯁ ꯋꯤꯄꯟ, ꯈ꯭ꯋꯥꯏꯗꯒꯤ ꯑꯆꯧꯕ ꯈꯨꯠꯂꯥꯏꯅꯤ꯫ ꯏꯂꯦꯛꯁꯟ ꯑꯁꯤꯕꯨ ꯈꯨꯠꯂꯥꯏ ꯑꯣꯏꯅ ꯁꯤꯖꯤꯟꯅꯔꯒ ꯑꯩꯈꯣꯏ ꯆꯥꯎꯈꯠꯄ ꯏꯔꯝꯗꯝ ꯑꯃꯒꯤ ꯄꯣꯠꯂꯝ ꯌꯥꯠꯃꯤꯟꯅꯔꯁꯤ ꯍꯥꯏꯕꯁꯤ Committee on Voting for a Changeꯀꯤ ꯋꯥꯈꯜꯂꯣꯟ꯫ ꯌꯨꯝꯅꯥꯝ ꯔꯣꯖꯤ ꯀꯧꯕꯤ ꯆꯍꯤ 18ꯔꯣꯝ ꯁꯨꯔꯕꯤ ꯂꯥꯡꯃꯩꯗꯣꯡ ꯃꯃꯥꯡ ꯂꯩꯀꯥꯏꯗꯒꯤ ꯃꯤꯑꯣꯏ ꯑꯃ ꯉꯁꯤ ꯑꯌꯨꯛ ꯁꯤꯗꯨꯅ ꯂꯩꯔꯝꯂꯦ꯫ ꯃꯍꯥꯛꯄꯨ ꯀꯅꯥꯅ ꯀꯔꯤꯒꯤꯗꯃꯛꯇ ꯍꯥꯠꯂꯝꯂꯤꯕꯅꯣ ꯍꯥꯏꯕ ꯆꯞ ꯆꯥꯕ ꯈꯪꯕ ꯉꯝꯗ꯭ꯔꯦ꯫ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯇꯨꯅ ꯊꯤꯖꯤꯟꯕ ꯍꯧꯈ꯭ꯔꯦ꯫ ꯃꯅꯤꯄꯨꯔ ꯁꯔꯀꯥꯔꯅ ꯌꯦꯜꯍꯧꯃꯤ ꯀꯟꯅꯅꯕ ꯗ꯭ꯔꯥꯐ ꯕꯤꯜ ꯑꯃ ꯃꯤꯌꯥꯝꯗ ꯈꯪꯍꯜꯂꯛꯇꯨꯅ ꯃꯤꯌꯥꯝꯒꯤ ꯃꯣꯠ ꯂꯧꯅꯅꯕ ꯆꯠꯊꯔꯛꯂꯤꯉꯩ ꯆꯩꯔꯛ ꯑꯁꯤꯗ ꯗ꯭ꯔꯥꯐ ꯕꯤꯜ ꯑꯗꯨꯕꯨ ꯌꯥꯅꯤꯡꯗꯕ ꯐꯣꯡꯗꯣꯛꯇꯨꯅ ꯍꯌꯦꯡ ꯑꯌꯨꯛ ꯄꯨꯡ 6ꯇꯒꯤ ꯃꯅꯤꯄꯨꯔꯗ ꯇ꯭ꯔꯥꯏꯕꯦꯜꯁꯤꯡꯅ ꯈꯨꯟꯗꯥꯔꯤꯕ ꯃꯐꯝꯁꯤꯡꯗ ꯄꯨꯡ 12ꯒꯤ ꯖꯦꯅꯔꯦꯜ ꯁ꯭ꯇ꯭ꯔꯥꯏꯛ ꯆꯠꯊꯔꯒꯅꯤ ꯍꯥꯏꯅ JAC Against Anti Tribal Billꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯧꯖꯤꯛ ꯑꯇꯦꯟꯕ ꯕ꯭ꯔꯦꯛ ꯑꯃꯇ ꯂꯧꯖꯔꯤ꯫ Erudio Coaching Institute behind Bego Hotel. ꯇꯔꯥꯝꯅ ꯑꯣꯛꯆꯔꯤ꯫ ꯋꯥꯡꯈꯦꯝ ꯀꯦꯟꯗ꯭ꯔꯒꯤ ꯃꯤꯔꯦꯞ ꯑꯣꯏꯅꯕ ꯊꯧꯔꯥꯡ ꯇꯧꯔꯤꯕ ꯀꯥꯡꯒꯨꯖꯝ ꯖꯥꯗꯨꯃꯅꯤ ꯁꯤꯡꯍꯒꯤ ꯃꯤꯡꯆꯠ ꯁꯣꯛꯄ ꯌꯥꯕ ꯋꯥꯐꯝ ꯀꯌꯥ ꯐꯣꯡꯗꯣꯔꯛꯈꯤ ꯍꯥꯏꯕ ꯋꯥꯐꯝꯗꯨ ꯆꯔꯥꯡꯄꯥꯠ ꯃꯍꯤꯂꯥ ꯀꯃꯤꯇꯤꯅ ꯅꯨꯃꯤꯠ ꯅꯤꯅꯤꯒꯤ ꯃꯅꯨꯡꯗ ꯂꯥꯜꯂꯦ ꯍꯥꯏꯅ ꯁꯦꯡꯗꯣꯔꯛꯇ꯭ꯔꯕꯗꯤ ꯑꯥꯏꯟꯒꯤ ꯑꯣꯏꯕ ꯃꯇꯦꯡ ꯂꯧꯔꯒꯅꯤ ꯍꯥꯏꯅ ꯉꯔꯥꯡ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕꯗ ꯏꯆꯝ ꯈꯨꯅꯧ ꯌꯨꯊ ꯋꯦꯜꯐꯤꯌꯔ ꯑꯦꯁꯣꯁꯤꯌꯦꯁꯟꯒꯤ ꯄ꯭ꯔꯦꯁꯤꯗꯦꯟꯠ ꯈꯣꯝꯗꯣꯟꯅ ꯐꯣꯡꯗꯣꯛꯈ꯭ꯔꯦ꯫ ꯃꯍꯥꯛꯅ ꯃꯈꯥ ꯇꯥꯅ ꯐꯣꯡꯗꯣꯛꯈꯤꯕꯗ, ꯋꯥꯡꯈꯦꯝ ꯀꯦꯟꯗ꯭ꯔꯒꯤ MLAꯒꯤ ꯃꯍꯤꯂꯥ ꯀꯃꯤꯇꯤꯒꯤ ꯃꯤꯑꯣꯏꯁꯤꯡꯅ ꯑꯁꯤꯒꯨꯝꯕ ꯃꯔꯝ ꯆꯥꯗꯕ ꯑꯃꯁꯨꯡ ꯃꯊꯣꯡ ꯍꯨꯛꯇꯕ ꯃꯔꯥꯜ ꯄꯤꯁꯤꯟꯕꯒꯤ ꯊꯕꯛ ꯇꯧꯔꯣꯏꯗꯕꯅꯤ꯫ ꯃꯈꯣꯏꯕꯨ ꯏꯟꯁꯤꯟꯕꯗ ꯑꯆꯧꯕ ꯊꯧꯗꯥꯡ ꯂꯧꯔꯤꯕ MLA ꯃꯇꯝ ꯆꯨꯞꯄꯒꯤ ꯑꯣꯏꯅ ꯆꯔꯥꯡꯄꯥꯠ ꯏꯆꯝ ꯈꯨꯅꯧꯒꯤ ꯀ꯭ꯂꯕ ꯑꯣꯔꯒꯅꯥꯏꯖꯦꯁꯟꯁꯤꯡꯅ ꯁꯣꯁꯤꯌꯦꯜ ꯕꯣꯏꯀꯣꯠ ꯇꯧꯗꯨꯅ ꯂꯥꯛꯈꯤꯕ ꯑꯗꯨ ꯃꯈꯥ ꯇꯥꯅ ꯆꯠꯊꯈꯤꯒꯅꯤ ꯍꯥꯏꯔꯤ꯫ ꯏꯆꯝ ꯈꯨꯅꯧ ꯑꯃꯁꯨꯡ ꯆꯔꯥꯡꯄꯥꯠ ꯑꯄꯨꯟꯕꯁꯤꯅ ꯅꯍꯥꯟꯒꯤ ꯊꯧꯗꯣꯛꯁꯤꯒ ꯃꯔꯤ ꯂꯩꯅꯅ ꯃꯥꯁꯤ ꯕꯣꯏꯀꯣꯠ ꯇꯧꯗꯨꯅ ꯂꯩꯔꯤꯕꯅꯦꯕ꯫ ꯁꯤꯒꯤ ꯃꯊꯛꯁꯤꯗ ꯃꯥꯅ ꯈꯕꯔꯗ ꯑꯃꯨꯛ ꯁꯦꯔꯥꯟ ꯇꯨꯔꯥꯟ ꯍꯥꯞꯆꯤꯜꯂꯛꯄꯅꯦꯕ꯫ ꯑꯗꯨꯅ ꯃꯥꯅ ꯍꯥꯞꯄꯛꯏꯕ ꯈꯕꯔꯁꯤ ꯍꯥꯏꯔꯤꯕ ꯃꯣꯏꯒꯤ ꯁꯦꯝꯖꯤꯟ ꯁꯥꯖꯤꯜꯂꯤꯕꯁꯤ, ꯃꯣꯏꯒꯤ ꯃꯍꯤꯂꯥ ꯀꯃꯤꯇꯤꯁꯤꯅ ꯅꯨꯃꯤꯠ ꯅꯤꯅꯤꯒꯤ ꯃꯅꯨꯡꯗ ꯂꯥꯟꯈ꯭ꯔꯦ ꯍꯥꯏꯗꯅ ꯁꯦꯡꯗꯣꯛꯇ꯭ꯔꯒꯗꯤ, ꯃꯍꯤꯂꯥꯁꯤꯅ ꯂꯥꯜꯂꯦ ꯍꯥꯏꯗꯅ ꯁꯦꯡꯗꯣꯛꯇꯕ ꯇꯥꯔꯒꯗꯤ ꯑꯩꯈꯣꯏꯅ ꯑꯥꯏꯟꯒꯤ ꯃꯇꯦꯡ ꯂꯧꯖꯒꯅꯤ꯫ ꯄꯤꯄꯜ ꯐꯣꯔ ꯑꯦꯅꯤꯃꯦꯜ ꯃꯅꯤꯄꯨꯔꯅ ꯇꯣꯉꯥꯟ ꯇꯣꯉꯥꯟꯕ ꯃꯐꯝ ꯀꯌꯥꯗꯒꯤ ꯀꯜꯂꯛꯈꯤꯕ ꯑꯃꯗꯤ ꯄꯤꯄꯜ ꯐꯣꯔ ꯑꯦꯅꯤꯃꯦꯜꯒꯤ ꯑꯣꯐꯤꯁꯇ ꯇ꯭ꯔꯤꯠꯃꯦꯟꯠ ꯄꯤꯗꯨꯅ ꯊꯝꯂꯛꯈꯤꯕ ꯁꯥ ꯀꯌꯥ ꯉꯁꯤ ꯐꯣꯔꯦꯁꯠ ꯃꯣꯔꯦ ꯔꯦꯟꯖꯀꯤ ꯃꯅꯨꯡ ꯆꯟꯕ ꯌꯥꯏꯉꯪꯄꯣꯛꯄꯤ ꯋꯥꯏꯜꯗꯂꯥꯏꯐ ꯁꯦꯡꯆꯨꯔꯤꯒꯤ ꯃꯐꯝ ꯑꯃꯗ ꯊꯥꯗꯣꯛꯈ꯭ꯔꯦ꯫ ꯄꯤꯄꯜ ꯐꯣꯔ ꯑꯦꯅꯤꯃꯦꯜꯒꯤ ꯃꯦꯅꯦꯖꯤꯡ ꯇ꯭ꯔꯁꯇꯤ ꯕꯤꯁ꯭ꯋꯖꯤꯠꯅ ꯐꯣꯡꯗꯣꯔꯛꯄꯗ, ꯃꯈꯣꯏꯒꯤ ꯀꯁꯇꯗꯤꯗ ꯂꯩꯔꯛꯈꯤꯕ ꯂꯝꯂꯛꯀꯤ ꯁꯥꯁꯤꯡ ꯑꯁꯤ ꯃꯁꯥ ꯃꯎ ꯐꯒꯠꯂꯛꯂꯕꯅꯤꯅ, ꯀꯟꯖꯔꯚꯦꯁꯟ ꯑꯣꯐ ꯐꯣꯔꯦꯁꯠ ꯋꯥꯏꯜꯗꯂꯥꯏꯐꯀꯤ ꯃꯀꯣꯛ ꯊꯣꯡꯕ ꯑꯣꯐꯤꯁꯤꯌꯦꯜꯁꯤꯡꯒꯤ ꯑꯦꯗꯚꯥꯏꯁ ꯃꯇꯨꯡ ꯏꯟꯅ ꯁꯥꯅ ꯂꯩꯕꯗ ꯅꯨꯡꯉꯥꯏꯒꯗꯕ ꯃꯐꯝ ꯌꯦꯡꯂꯒ ꯊꯥꯗꯣꯛꯄꯅꯤ꯫ ꯇꯝꯄꯥꯛꯀꯤ ꯃꯐꯝꯁꯤꯡꯗ ꯂꯩꯕꯗ ꯅꯨꯡꯉꯥꯏꯒꯗꯕ ꯁꯥ ꯎꯆꯦꯛ ꯈꯔꯁꯨ ꯑꯊꯨꯕ ꯃꯇꯝꯗ ꯊꯥꯗꯣꯛꯅꯕ ꯍꯣꯠꯅꯔꯒꯅꯤ ꯍꯥꯏꯈꯤ꯫ ꯁꯥ ꯍꯧꯖꯤꯛ ꯍꯧꯖꯤꯛ ꯑꯩꯈꯣꯏꯒꯤ ꯔꯦꯁꯀ꯭ꯌꯨ ꯁꯦꯜꯇꯔꯁꯤꯗ ꯂꯩꯔꯤꯕ ꯑꯇꯣꯞꯄ ꯁꯥ ꯃꯈꯜꯁꯤꯡ, ꯌꯥꯏꯉꯪꯄꯣꯛꯄꯤ ꯋꯥꯏꯜꯗꯂꯥꯏꯐ ꯁꯦꯡꯆꯨꯔꯤꯗ ꯆꯥꯟꯅꯗꯕ, ꯑꯇꯣꯞꯄ ꯇꯝꯒꯤ ꯑꯣꯏꯕ ꯂꯝꯁꯤꯡꯗ ꯆꯥꯟꯅꯕ ꯁꯥ ꯃꯈꯜꯁꯤꯡ ꯈꯔ ꯂꯩꯍꯧꯔꯤ꯫ ꯍꯥꯏꯔꯤꯕ ꯁꯥꯁꯤꯡ ꯑꯁꯤꯁꯨ ꯑꯊꯨꯕ ꯃꯇꯝꯗ PCCF ꯑꯃꯗꯤ ꯆꯤꯐ ꯋꯥꯏꯜꯗꯂꯥꯏꯐ ꯋꯥꯔꯗꯦꯟꯒꯤ ꯑꯌꯥꯕ ꯌꯥꯎꯔꯒ ꯊꯥꯗꯣꯛꯂꯒꯅꯤ꯫ ꯇꯣꯝꯊꯤꯟ ꯑꯥꯔꯇꯤꯁ ꯑꯦꯁꯣꯁꯤꯌꯦꯁꯟꯒꯤ ꯑꯅꯧꯕ ꯁꯨꯃꯥꯡ ꯀꯨꯝꯍꯩ ꯇꯝꯒꯤ ꯏꯉꯦꯂꯩ ꯀꯧꯕ ꯂꯤꯂꯥ ꯑꯃꯒꯤ ꯌꯥꯏꯐ ꯊꯧꯅꯤ ꯊꯧꯔꯝ ꯉꯁꯤ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈ꯭ꯔꯦ꯫ ꯊꯧꯔꯝ ꯑꯗꯨꯗ ꯁꯨꯃꯥꯡ ꯂꯤꯂꯥ ꯀꯥꯎꯟꯁꯤꯜꯒꯤ ꯃꯔꯨꯑꯣꯏꯕ ꯃꯤꯑꯣꯏꯁꯤꯡ, ꯑꯥꯝꯖꯨꯒꯤ ꯄ꯭ꯔꯦꯁꯤꯗꯦꯟꯠ ꯋꯥꯡꯈꯦꯝꯆꯥ ꯁ꯭ꯌꯥꯝꯖꯥꯏꯅꯆꯤꯡꯕ ꯃꯤꯑꯣꯏ ꯀꯌꯥꯅ ꯁꯔꯨꯛ ꯌꯥꯈꯤ꯫ ꯗꯤꯔꯦꯛꯇꯔ ꯋꯥꯔꯦꯞꯄ ꯅꯕꯅ ꯁꯣꯁꯥꯏꯇꯤ ꯑꯁꯤꯗ ꯁꯨꯃꯥꯡ ꯂꯤꯂꯥꯅ ꯑꯆꯧꯕ ꯊꯧꯗꯥꯡ ꯂꯧꯔꯤ ꯍꯥꯏꯈꯤ꯫ ꯑꯥꯝꯖꯨꯒꯤ ꯄ꯭ꯔꯦꯁꯤꯗꯦꯟꯠ ꯋꯥꯡꯈꯦꯝꯆꯥ ꯁ꯭ꯌꯥꯝꯖꯥꯏꯅ ꯁꯨꯃꯥꯡ ꯂꯤꯂꯥ ꯍꯥꯏꯕ ꯑꯥꯔꯠ ꯐꯣꯔꯝ ꯑꯁꯤꯗ ꯆꯦꯟ ꯆꯣꯡꯂꯤꯕ ꯑꯥꯔꯇꯤꯁꯁꯤꯡꯒꯤ ꯃꯔꯛꯇ ꯍꯦꯟꯅ ꯅꯨꯡꯁꯤꯅꯕ ꯑꯃꯠꯇ ꯑꯣꯏꯕ ꯋꯥꯈꯜꯂꯣꯟ ꯑꯃ ꯁꯥꯒꯠꯃꯤꯟꯅꯕ ꯇꯉꯥꯏꯐꯗꯦ ꯍꯥꯏꯈꯤ꯫ ꯅꯥꯎꯔꯤꯌꯥ ꯄꯥꯈꯪꯂꯥꯛꯄ ꯀꯦꯟꯗ꯭ꯔꯒꯤ ꯃꯅꯨꯡꯗ ꯂꯩꯕ ꯅꯤꯉꯣꯝꯕꯝ ꯑꯋꯥꯡ ꯂꯩꯀꯥꯏ ꯍꯩꯕꯣꯛ ꯆꯤꯡꯖꯤꯟꯗ ꯅꯧꯅ ꯁꯥꯕ ꯃꯩꯔꯥꯁꯪ ꯑꯃ BJP Manipur ꯄ꯭ꯔꯗꯦꯁꯀꯤ ꯁ꯭ꯇꯦꯠ ꯁꯦꯀ꯭ꯔꯦꯇꯔꯤ ꯑꯣ ꯃꯥꯂꯦꯁꯅ ꯁꯪꯒꯥꯈ꯭ꯔꯦ꯫ ꯑꯣ ꯃꯥꯂꯦꯁꯅ ꯍꯥꯏꯈꯤꯕꯗ, ꯃꯤꯌꯥꯝꯒꯤꯗꯃꯛꯇ ꯌꯥꯏꯐꯅꯕ ꯑꯁꯤꯒꯨꯝꯕ ꯃꯩꯔꯥꯁꯪ ꯑꯁꯤ ꯁꯥꯕꯅꯤ ꯍꯥꯏꯈꯤ꯫ ꯑꯩꯈꯣꯏꯒꯤ ꯅꯥꯎꯔꯤꯌꯥꯁꯤ ꯁꯤꯗ ꯅꯥꯀꯟꯗ ꯂꯩꯔꯤꯕ ꯑꯁꯤ ꯄꯣꯏꯂꯥ ꯂꯧꯀꯣꯟꯅꯤ꯫ ꯂꯧ ꯄꯔꯤ 100, 200ꯒꯤ ꯃꯊꯛꯇ ꯂꯩꯕ ꯖꯒꯥꯅꯤ꯫ ꯑꯩꯈꯣꯏꯒꯤ ꯏꯁꯤꯡ ꯆꯍꯤ ꯆꯨꯞꯄ ꯑꯗꯨꯝ ꯏꯁꯤꯡ ꯊꯨꯝꯃꯒ ꯂꯩꯕ ꯃꯁꯤꯒꯤ ꯂꯧꯀꯣꯜ ꯑꯁꯤꯅꯤ꯫ ꯀꯔꯤꯒꯨꯝꯕ ꯑꯩꯅ ꯍꯦꯛ ꯃꯥꯏ ꯄꯥꯛꯑꯒꯗꯤ ꯗꯕꯜ ꯀ꯭ꯔꯣꯞꯄꯤꯡ ꯇꯧꯒꯅꯤ ꯍꯥꯏꯕꯒꯤ꯫ ꯂꯝꯗꯝ ꯑꯁꯤꯒꯤꯗ ꯅꯠꯇꯅ ꯄ꯭ꯔꯤꯊꯤꯕꯤꯒꯤ ꯑꯣꯏꯅ ꯊꯤꯌꯦꯇꯔꯒꯤ ꯂꯝꯗ ꯁꯛꯅꯥꯏꯔꯕ ꯍꯩꯁꯅꯥꯝ ꯀꯟꯍꯥꯏꯂꯥꯜ ꯉꯁꯤ ꯂꯩꯈꯤꯗ꯭ꯔꯦ꯫ ꯃꯇꯝ ꯈꯔ ꯃꯁꯥꯒꯤ ꯑꯅꯥꯕ ꯑꯃꯗꯒꯤ ꯂꯥꯏꯀꯠꯅꯔꯕ ꯃꯇꯨꯡꯗ ꯉꯁꯤ ꯅꯨꯃꯤꯠ ꯌꯨꯡꯕ ꯃꯇꯨꯡꯗ ꯃꯍꯥꯛꯀꯤ ꯊꯤꯌꯦꯇꯔ ꯀꯂꯥꯈꯦꯇ꯭ꯔꯒ ꯂꯣꯏꯅꯅ ꯌꯨꯝ ꯑꯣꯏꯔꯤꯕ ꯂꯥꯡꯒꯣꯜꯗ ꯂꯩꯈꯤꯗꯕꯅꯤ꯫ ꯃꯍꯥꯛ ꯂꯩꯈꯤꯗꯕꯗ ꯊꯤꯌꯦꯇꯔꯒꯤ ꯂꯝꯗ ꯊꯕꯛ ꯇꯧꯔꯤꯕ ꯃꯤꯑꯣꯏ ꯀꯌꯥꯅ ꯑꯋꯥꯕ ꯐꯣꯡꯗꯣꯛꯅꯈ꯭ꯔꯦ꯫ ꯁꯤꯡꯖꯃꯩ ꯃꯊꯛ ꯊꯣꯛꯆꯣꯝ ꯂꯩꯀꯥꯏꯗꯒꯤ ꯑꯉꯣꯝ ꯔꯣꯁꯣꯔꯥꯖꯕꯨ ꯆꯩꯔꯥꯞ ꯂꯣꯏꯁꯪꯒꯤ ꯑꯉꯣꯝ ꯅꯤꯡꯊꯧ ꯑꯣꯏꯅ ꯈꯜꯂꯦ ꯍꯥꯏꯅ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯀꯤ ꯑꯣꯐꯤꯁꯅ ꯑꯣꯔꯗꯔ ꯑꯃ ꯊꯣꯛꯈ꯭ꯔꯦ꯫ ꯀ꯭ꯋꯥꯛ ꯇꯥꯟꯕ ꯅꯨꯃꯤꯠꯇꯒꯤ ꯃꯍꯥꯛꯀꯤ ꯊꯕꯛ ꯄꯥꯏꯕ ꯍꯧꯔꯒꯅꯤ ꯍꯥꯏꯔꯤ꯫ ꯍꯧꯖꯤꯛ ꯃꯔꯨꯑꯣꯏꯕ ꯄꯥꯎ ꯑꯃꯨꯛ꯫ ꯍꯩꯉꯥꯡ ꯀꯦꯟꯗ꯭ꯔꯒꯤ ꯀꯣꯡꯒ꯭ꯔꯦꯁ MLA and Biren MLAꯗꯒꯤ ꯔꯤꯖꯥꯏꯟ ꯇꯧꯖꯔꯒꯦ ꯍꯥꯏꯅ ꯁ꯭ꯄꯤꯀꯔꯗ ꯑꯏꯕ ꯆꯦꯔꯣꯜ ꯄꯤꯁꯤꯟꯈ꯭ꯔꯦ꯫ ꯀꯣꯡꯒ꯭ꯔꯦꯁ ꯄꯥꯔꯇꯤꯗꯒꯤꯁꯨ ꯇꯣꯛꯂꯒꯦ ꯍꯥꯏꯅ ꯆꯦ ꯄꯤꯁꯤꯟꯈ꯭ꯔꯦ꯫ ꯑꯃꯗꯤ ꯁ꯭ꯄꯤꯀꯔꯒꯤ ꯇ꯭ꯔꯤꯕ꯭ꯌꯨꯅꯦꯜꯗ ꯂꯩꯔꯤꯕ ꯀꯦꯁꯁꯤꯡ ꯑꯊꯨꯕ ꯃꯇꯝꯗ ꯂꯣꯏꯁꯤꯜꯂꯨ ꯍꯥꯏꯕ ꯗꯥꯕꯤꯗ BJPꯅ ꯈꯣꯡꯖꯪ ꯆꯪꯁꯤꯟꯕꯒ ꯂꯣꯏꯅꯅ ꯒꯚꯔꯅꯔꯗ ꯃꯦꯃꯣꯔꯦꯟꯗꯝ ꯄꯤꯁꯤꯟꯈ꯭ꯔꯦ꯫ ISTV ꯄꯥꯎꯃꯤ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫